ꯑꯃꯨꯛꯀ ꯍꯔꯥꯎꯁꯤ ꯀꯣꯟꯅ ꯇꯔꯥꯝꯅ ꯑꯣꯛꯆꯔꯤ꯫ ꯁꯣꯏꯕꯨꯝꯒ ꯉꯥꯍꯩꯒ ꯊꯣꯡꯕ ꯌꯦꯡꯃꯤꯟꯅꯁꯤ꯫ ꯇꯤꯜꯍꯧ ꯐꯗꯤꯒꯣꯝ ꯁꯤꯡ ꯆꯅꯝ ꯃꯍꯥꯎ ꯍꯦꯟꯀꯠꯅꯕ ꯆꯝꯄ꯭ꯔꯥ ꯁꯣꯏꯕꯨꯝ ꯃꯣꯔꯣꯛ ꯑꯇꯦꯛꯄ ꯈꯥꯃꯦꯟ ꯑꯁꯤꯟꯕ ꯉꯥꯍꯩꯁꯤ ꯂꯩꯔꯦ ꯍꯥꯎꯅꯕ ꯇꯧꯔꯁꯦ꯫ ꯍꯧꯖꯤꯛ ꯈꯥꯡ ꯁꯥꯍꯜꯂꯁꯦ꯫ ꯑꯆꯥꯊꯥꯎ ꯍꯥꯞꯆꯤꯜꯂꯁꯤ꯫ ꯇꯤꯜꯍꯧ ꯍꯥꯞꯆꯤꯜꯂꯁꯤ꯫ ꯁꯤꯡ ꯍꯥꯞꯆꯤꯜꯂꯁꯤ꯫ ꯆꯅꯝ ꯍꯥꯞꯆꯤꯜꯂꯁꯤ꯫ ꯃꯣꯔꯣꯛ ꯑꯇꯦꯛꯄ ꯍꯥꯞꯆꯤꯜꯂꯁꯤ꯫ ꯃꯌꯥꯝ ꯃꯍꯥꯎ ꯍꯦꯟꯀꯠꯅꯕ ꯎ ꯃꯣꯔꯣꯛ ꯑꯀꯪꯕ ꯃꯆꯥ ꯑꯃꯇꯪ ꯍꯥꯞꯁꯤ꯫ ꯊꯨꯝ ꯍꯥꯞꯆꯤꯜꯂꯁꯤ ꯆꯥꯅꯕ ꯆꯥꯡ ꯌꯦꯡꯉꯒ꯫ ꯈꯥꯃꯦꯟ ꯑꯁꯤꯟꯕ ꯑꯃꯨꯛ ꯍꯥꯞꯆꯤꯜꯂꯁꯤ꯫ ꯇꯤꯜꯍꯧ ꯈꯔꯒ ꯑꯃꯨꯛ ꯍꯥꯞꯄꯁꯤ꯫ ꯐꯗꯤꯒꯣꯝ ꯃꯅꯥ ꯃꯈꯣꯛꯀꯤ ꯁꯔꯨꯛꯁꯤꯡꯗꯨꯅꯤ꯫ ꯁꯣꯏꯕꯨꯝ ꯍꯥꯞꯆꯤꯜꯂꯁꯤ꯫ ꯉꯥ ꯍꯥꯞꯆꯤꯜꯂꯁꯤ꯫ ꯃꯍꯥꯎ ꯍꯦꯟꯀꯠꯅꯕ ꯆꯝꯄ꯭ꯔꯥꯗꯨ ꯁꯤꯗ ꯁꯨꯝꯖꯤꯜꯍꯧꯔꯁꯤ꯫ ꯃꯣꯔꯣꯛ ꯑꯁꯨꯕ ꯃꯌꯥꯝꯅ ꯃꯣꯔꯣꯛ ꯃꯆꯨ ꯍꯥꯏꯔ ꯈꯪꯅꯕꯗꯣ ꯖꯤꯔꯥ ꯄꯥꯎꯗꯔ ꯃꯆꯨ ꯍꯥꯞꯆꯤꯜꯂꯁꯤ꯫ ꯐꯗꯤꯒꯣꯝ ꯃꯔꯨ ꯑꯁꯨꯕ
fish masala. Mai kitang leitaraga akoisi otlase. Ising hapsalase ising ase akoina paambagi changda hapkadabne mahi kitang kangdhalagana hena hawena yam hapne. Maya makal di thong je tamin na ji adu duga support tawramo like tawramo duga subscribe tawba kawbirongno. Fazana akoina thongagadi nga makuje adum line lokthokpa ngame adu duga mahawju henkarana thongba yai. Thanks for watching Harao Siko and don't forget to subscribe.